ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡꯗꯒꯤ ꯃꯔꯨꯑꯣꯏꯕ ꯄꯥꯎꯁꯤꯡ ꯈꯣꯝꯒꯠꯆꯔꯒ ꯃꯌꯥꯝꯗ ꯁꯤꯌꯔ ꯇꯧꯖꯒꯦ꯫ ꯑꯍꯥꯟꯕꯗ, ꯇꯣꯡꯖꯩ ꯃꯔꯤꯜꯒꯤ ꯂꯝꯕꯤ ꯁꯦꯝꯕꯤꯌꯨ ꯍꯥꯏꯗꯨꯅ ꯆꯪꯁꯤꯟꯈꯤꯕ ꯈꯣꯡꯖꯪꯗ JACꯅ ꯒꯥꯔꯤ ꯀꯌꯥ ꯊꯨꯒꯥꯏꯈ꯭ꯔꯦ꯫ ꯖꯣꯏꯟꯠ ꯑꯦꯛꯁꯟ ꯀꯃꯤꯇꯤ ꯈꯧꯄꯨꯝ ꯑꯦꯔꯤꯌꯥꯅ ꯇꯣꯡꯖꯩ ꯃꯔꯤꯜꯒꯤ ꯂꯝꯕꯤ ꯂꯩꯉꯥꯛꯅ ꯃꯄꯨꯡ ꯐꯥꯅ ꯃꯇꯝꯒ ꯆꯨꯅꯕ ꯃꯑꯣꯡꯗ ꯁꯦꯝꯖꯤꯟꯕꯤꯅꯕ ꯇꯛꯁꯤꯜꯂꯗꯨꯅ ꯆꯪꯁꯤꯜꯂꯛꯈꯤꯕ ꯂꯝꯕꯤ ꯊꯤꯡꯕꯒꯤ ꯈꯣꯡꯖꯪ ꯍꯦꯟꯅ ꯍꯦꯟꯅ ꯀꯟꯁꯤꯜꯂꯛꯂꯤ꯫ ꯉꯁꯤꯁꯨ JACꯅ ꯆꯪꯁꯤꯜꯂꯛꯄ ꯂꯝꯕꯤ ꯊꯤꯡꯕꯒꯤ ꯈꯣꯡꯖꯪ ꯃꯅꯨꯡꯗ ꯑꯊꯤꯡꯕ ꯊꯨꯒꯥꯏꯗꯨꯅ ꯂꯝꯕꯤ ꯄꯔꯤꯡ ꯑꯁꯤꯗ ꯂꯥꯛꯈꯤꯕ ꯒꯥꯔꯤ ꯀꯌꯥ ꯈꯣꯡꯖꯪ ꯁꯧꯒꯠꯄ ꯊꯧꯃꯤꯁꯤꯡꯅ ꯈꯧꯄꯨꯝ ꯚꯦꯂꯤꯗ ꯅꯨꯡ ꯊꯥꯖꯤꯟꯗꯨꯅ ꯒꯥꯔꯤ ꯀꯌꯥ ꯑꯃꯥꯡ ꯑꯇꯥ ꯊꯣꯛꯍꯟꯈ꯭ꯔꯦ ꯍꯥꯏꯔꯤ꯫ ꯆꯩꯔꯛꯁꯤꯗ JACꯒꯤ ꯆꯦꯔꯣꯜ ꯑꯃꯅ ꯂꯩꯉꯥꯛꯅ ꯉꯁꯤ ꯐꯥꯎꯕꯗ JACꯒꯤ ꯋꯥꯀꯠ ꯇꯥꯕꯤꯗꯅ ꯂꯩꯊꯣꯛꯄꯗꯨ ꯑꯀꯟꯕ ꯃꯑꯣꯡꯗ ꯌꯥꯅꯤꯡꯗꯕ ꯐꯣꯡꯗꯣꯛꯄꯒ ꯂꯣꯏꯅꯅ ꯆꯪꯁꯤꯜꯂꯤꯕ ꯈꯣꯡꯖꯪ ꯑꯁꯤꯗ ꯊꯣꯛꯂꯛꯄ ꯑꯐ ꯐꯠꯇꯒꯤ ꯗꯥꯏꯇ ꯄꯨꯝꯅꯃꯛ ꯂꯩꯉꯥꯛꯅ ꯄꯨꯒꯗꯕꯅꯤ ꯍꯥꯏꯅꯁꯨ ꯆꯦꯔꯣꯜ ꯑꯁꯤꯗ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔꯅ ꯑꯃꯨꯛ ꯃꯌꯥꯡꯂꯝꯕꯝ ꯕꯤꯔꯦꯟꯅ ꯂꯩꯈꯤꯗꯕꯗ ꯑꯋꯥꯕ ꯐꯣꯡꯗꯣꯛꯈ꯭ꯔꯦ꯫ ꯑꯥꯏꯗꯤꯌꯦꯜ ꯀ꯭ꯂꯕ ꯇꯦꯔꯥ ꯀꯩꯊꯦꯜꯒꯤ ꯑꯦꯗꯚꯥꯏꯖꯔ ꯑꯣꯏꯔꯝꯕ ꯃꯌꯥꯡꯂꯝꯕꯝ ꯕꯤꯔꯦꯟ ꯁꯤꯡꯍꯅ ꯏꯈꯪ ꯈꯪꯍꯧꯗꯅ ꯊꯥ ꯑꯁꯤꯒꯤ 11 ꯅꯨꯃꯤꯠꯀꯤ ꯑꯊꯦꯡꯕꯗ ꯂꯩꯈꯤꯗꯕꯗ ꯑꯥꯏꯗꯤꯌꯦꯜ ꯀ꯭ꯂꯕ ꯇꯦꯔꯥ ꯀꯩꯊꯦꯜꯒꯤ ꯖꯦꯅꯔꯦꯜ ꯁꯦꯀ꯭ꯔꯦꯇꯔꯤꯅ ꯑꯋꯥꯕ ꯐꯣꯡꯗꯣꯔꯛꯂꯤ꯫ ꯑꯋꯥꯕ ꯐꯣꯡꯗꯣꯛꯄꯒꯤ ꯃꯤꯐꯝ ꯄꯥꯡꯊꯣꯛꯇꯨꯅ ꯃꯤꯅꯤꯠ 2 ꯇꯨꯃꯤꯟꯅ ꯂꯩꯗꯨꯅ ꯏꯀꯥꯏ ꯈꯨꯝꯅꯈꯤ꯫ ꯃꯤꯐꯝ ꯑꯁꯤꯅ ꯂꯩꯈꯤꯗ꯭ꯔꯕ ꯍꯤꯡꯂꯤꯉꯩꯗ ꯀ꯭ꯂꯕ ꯑꯁꯤꯒꯤ ꯑꯃꯗꯤ ꯃꯤꯑꯣꯏꯕ ꯈꯨꯟꯅꯥꯏꯒꯤ ꯆꯥꯎꯈꯠ ꯊꯧꯔꯥꯡꯗ ꯂꯧꯔꯝꯕ ꯊꯧꯗꯥꯡꯁꯤꯡ ꯅꯧꯍꯧꯅꯅ ꯅꯤꯡꯁꯤꯡꯈꯤ꯫ ꯂꯣꯏꯅꯅ ꯂꯩꯈꯤꯗ꯭ꯔꯕꯒꯤ ꯊꯋꯥꯏ ꯃꯤꯔꯦꯜꯅ ꯃꯄꯨꯒꯤ ꯃꯐꯝꯗ ꯏꯪꯅ ꯆꯤꯛꯅ ꯂꯩꯔꯨꯅꯕ ꯊꯧꯅꯤꯈꯤ ꯑꯃꯗꯤ ꯏꯃꯨꯡ ꯃꯅꯨꯡꯒꯤ ꯑꯋꯥꯕꯗꯁꯨ ꯁꯔꯨꯛ ꯌꯥꯔꯤ ꯍꯥꯏꯅꯁꯨ ꯆꯦꯔꯣꯜ ꯑꯁꯤꯗ ꯐꯣꯡꯗꯣꯔꯛꯂꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯃꯔꯛ ꯊꯠꯅ ꯌꯥꯝꯅ ꯑꯉꯛꯄ ꯄꯥꯎ ꯑꯃꯅ ꯃꯌꯥꯝꯗ ꯁꯤꯌꯔ ꯇꯧꯖꯒꯦ꯫ ꯁꯥꯖꯤꯟꯅꯕ ꯀꯥꯁ ꯁꯥꯔꯇꯤꯐꯤꯀꯦꯠ ꯄꯥꯏꯕ ꯆꯇꯤꯁꯒꯔꯒꯤ ꯒꯣꯚꯔꯟꯃꯦꯟꯠ ꯏꯝꯄ꯭ꯂꯣꯌꯤ ꯈꯨꯗꯤꯡꯃꯛ ꯊꯕꯛꯇꯒꯤ ꯗꯤꯁꯃꯤꯁ ꯇꯧꯔꯒꯅꯤ꯫ ꯁꯥꯖꯤꯟꯅꯕ ꯁꯥꯔꯇꯤꯐꯤꯀꯦꯠ ꯄꯥꯏꯗꯨꯅ ꯒꯣꯚꯔꯟꯃꯦꯟꯠꯀꯤ ꯊꯕꯛꯇ ꯆꯪꯈꯤꯕ ꯏꯝꯄ꯭ꯂꯣꯌꯤꯁꯤꯡꯒꯤ ꯃꯊꯛꯇ ꯂꯧꯈꯠꯂꯛꯄ ꯊꯧꯔꯥꯡ ꯑꯃ ꯑꯣꯏꯅ ꯆꯇꯤꯁꯒꯔꯒꯤ ꯁꯥꯖꯤꯟꯅꯕ ꯀꯥꯁ ꯁꯥꯔꯇꯤꯐꯤꯀꯦꯠ ꯄꯥꯏꯕ ꯏꯝꯄ꯭ꯂꯣꯌꯤ ꯈꯨꯗꯤꯡꯃꯛ ꯈꯨꯗꯛꯇꯒꯤ ꯊꯕꯛꯇꯒꯤ ꯇꯔꯃꯤꯅꯦꯠ ꯇꯧꯔꯒꯅꯤ꯫ ꯍꯥꯏꯔꯤꯕ ꯊꯕꯛ ꯑꯁꯤ ꯈꯨꯗꯛꯇꯒꯤ ꯍꯧꯅꯕ ꯁ꯭ꯇꯦꯠ ꯑꯁꯤꯒꯤ ꯆꯤꯐ ꯃꯤꯅꯤꯁꯇꯔ ꯚꯨꯄꯦꯁ ꯕꯥꯒꯦꯜꯅ ꯃꯔꯤ ꯂꯩꯅꯕꯁꯤꯡꯗ ꯌꯥꯊꯪ ꯇꯥꯎꯊꯈ꯭ꯔꯦ꯫ ꯁ꯭ꯇꯦꯠ ꯑꯁꯤꯒꯤ ꯖꯦꯅꯔꯦꯜ ꯑꯦꯗꯃꯤꯅꯤꯁꯇ꯭ꯔꯦꯁꯟ ꯗꯤꯄꯥꯔꯠꯃꯦꯟꯠꯀꯤ ꯃꯇꯨꯡ ꯏꯟꯅ ꯑꯔꯥꯟꯕ ꯑꯃꯗꯤ ꯁꯥꯖꯤꯟꯅꯕ ꯀꯥꯁ ꯁꯥꯔꯇꯤꯐꯤꯀꯦꯠ ꯄꯨꯟꯅ 758 ꯍꯥꯏ ꯂꯦꯚꯦꯜ ꯀꯃꯤꯇꯤ ꯑꯃꯅ ꯊꯤꯖꯤꯟꯕꯗ ꯐꯪꯈꯤ꯫ ꯃꯁꯤꯒꯤ ꯃꯅꯨꯡꯗ 267ꯇꯤ ꯇꯁꯦꯡꯅ ꯁꯥꯖꯤꯟꯅꯕꯅꯤ ꯍꯥꯏꯕꯁꯤ ꯈꯪꯕ ꯉꯝꯈꯤ꯫ ꯀꯦꯁ ꯑꯌꯥꯝꯕꯅ ꯍꯥꯏ ꯀꯣꯔꯠꯇ ꯄꯦꯟꯗꯤꯡꯗ ꯂꯩꯔꯤ ꯍꯥꯏꯔꯤ꯫ ꯍꯥꯏ ꯀꯣꯔꯠꯇ ꯁ꯭ꯇꯦ ꯇꯧꯔꯒ ꯂꯩꯔꯤꯕ ꯀꯦꯁꯁꯤꯡ ꯑꯁꯤ ꯅꯠꯇꯅ ꯑꯔꯥꯟꯕ ꯀꯥꯁ ꯁꯥꯔꯇꯤꯐꯤꯀꯦꯠ ꯄꯥꯏꯔꯦ ꯍꯥꯏꯕ ꯈꯪꯂꯕ ꯒꯣꯚꯔꯟꯃꯦꯟꯠꯀꯤ ꯏꯝꯄ꯭ꯂꯣꯌꯤ ꯄꯨꯝꯅꯃꯛ ꯃꯈꯣꯏ ꯃꯈꯣꯏꯅ ꯄꯥꯏꯔꯤꯕ ꯄꯣꯁꯇꯒꯤ ꯂꯧꯊꯣꯛꯅꯕ ꯈꯪꯍꯟꯈꯤ꯫ ꯆꯤꯐ ꯃꯤꯅꯤꯁꯇꯔꯅ ꯃꯈꯥ ꯇꯥꯅ ꯐꯣꯡꯗꯣꯛꯈꯤꯕꯗ, ꯄꯦꯟꯗꯤꯡꯗ ꯂꯩꯔꯤꯕ ꯀꯦꯁꯁꯤꯡꯁꯨ ꯑꯊꯨꯕ ꯃꯇꯝꯗ ꯂꯣꯏꯁꯤꯟꯅꯅꯕ ꯍꯥꯏ ꯀꯣꯔꯠꯇ ꯍꯥꯏꯔꯒꯅꯤ ꯍꯥꯏꯅꯁꯨ ꯐꯣꯡꯗꯣꯛꯈꯤ ꯍꯥꯏꯅ ꯄꯥꯎꯆꯦꯁꯤꯅ ꯃꯈꯥ ꯇꯥꯔꯛꯂꯤ꯫ ꯑꯇꯣꯞꯄ ꯄꯥꯎꯅ ꯑꯃꯨꯛ, ꯈꯨꯗꯛꯇꯒꯤ ꯀꯥꯎꯟꯁꯤꯜ ꯊꯤꯡꯖꯤꯟꯗꯨꯅ ꯃꯈꯜ ꯀꯌꯥꯒꯤ ꯈꯣꯡꯖꯪ ꯆꯪꯁꯤꯜꯂꯒꯅꯤ, ꯑꯦꯁꯣ꯫ ꯃ꯭ꯌꯨꯅꯤꯁꯤꯄꯥꯜ ꯀꯥꯎꯟꯁꯤꯜꯁꯤꯡꯒꯤ ꯃꯈꯥꯗ ꯊꯕꯛ ꯁꯨꯔꯤꯕ ꯁ꯭ꯀꯤꯜ ꯑꯦꯟ ꯑꯟꯁ꯭ꯀꯤꯜ ꯂꯦꯕꯔꯁꯤꯡꯒꯤ association, All Manipur Ward Development Committee Skill and Unskilled Associationꯅ ꯃꯈꯣꯏꯒꯤ ꯊꯥ 15, 16ꯀꯤ ꯄꯤꯊꯣꯛꯇꯅ ꯂꯩꯔꯤꯕ ꯈꯨꯠꯁꯨꯃꯟ ꯑꯊꯨꯕꯗ ꯄꯤꯊꯣꯛꯄꯤꯌꯨ ꯍꯥꯏꯅ ꯄ꯭ꯔꯦꯁꯀꯤ ꯈꯨꯠꯊꯥꯡꯗ ꯃꯔꯤ ꯂꯩꯅꯕ ꯗꯤꯄꯥꯔꯠꯃꯦꯟꯠ ꯑꯃꯗꯤ ꯃꯤꯅꯤꯁꯇꯔ ꯌꯥꯎꯅ ꯆꯦꯔꯣꯜ ꯄꯤꯁꯤꯟꯈ꯭ꯔꯕ ꯐꯥꯎꯕꯗ ꯄꯣꯖꯤꯇꯤꯚ ꯑꯣꯏꯕ ꯔꯦꯁꯄꯣꯟꯁ ꯑꯃꯠꯇ ꯂꯥꯛꯇꯕꯗꯒꯤ ꯍꯧꯈꯤꯕ ꯑꯣꯛꯇꯣꯕꯔ 26ꯇꯒꯤ ꯀꯥꯎꯟꯁꯤꯜꯒꯤ ꯊꯕꯛ ꯊꯧꯔꯝ ꯈꯨꯗꯤꯡꯃꯛ ꯊꯤꯡꯖꯤꯟꯗꯨꯅ ꯈꯣꯡꯖꯪ ꯆꯪꯁꯤꯟꯈꯤ ꯍꯥꯏꯅ ꯄ꯭ꯔꯁꯤꯗꯦꯟꯠ ꯀꯦ ꯁꯥꯟꯇꯒꯤ ꯆꯦꯔꯣꯜꯅ ꯍꯥꯏꯔꯤ꯫ ꯈꯣꯡꯖꯪ ꯆꯪꯁꯤꯟꯕ ꯅꯨꯃꯤꯠ ꯍꯨꯝꯅꯤ ꯁꯨꯕ ꯑꯣꯛꯇꯣꯕꯔ 30 ꯃꯍꯨꯠ ꯃꯤꯅꯤꯁꯇꯔꯅ ꯋꯥꯔꯤ ꯁꯥꯟꯅꯁꯤ ꯍꯥꯏꯕꯗꯒꯤ ꯃꯍꯨꯠ ꯃꯤꯅꯤꯁꯇꯔꯒꯤ ꯋꯥꯔꯤ ꯁꯥꯟꯅꯕꯗ ꯃꯈꯣꯏꯒꯤ ꯈꯨꯠꯁꯨꯃꯟ ꯃꯅꯤꯄꯨꯔꯒꯤ ꯈ꯭ꯋꯥꯏꯗꯒꯤ ꯆꯥꯎꯕ ꯅꯤꯉꯣꯜ ꯆꯥꯛꯀꯧꯕꯒꯤ ꯃꯃꯥꯡꯗ ꯄꯤꯊꯣꯛꯀꯅꯤ ꯍꯥꯏꯅ ꯊꯥꯖꯕ ꯄꯤꯔꯛꯇꯨꯅ ꯈꯣꯡꯖꯪ ꯃꯇꯝ ꯈꯔꯒꯤ ꯑꯣꯏꯅ ꯍꯟꯗꯣꯛꯇꯨꯅ ꯂꯥꯛꯈꯤ꯫ ꯉꯥꯏꯍꯥꯛ ꯉꯥꯏꯍꯥꯛꯀꯤ ꯃꯑꯣꯡꯗ ꯑꯉꯥꯡ ꯃꯆꯥ ꯊꯦꯝꯕꯒꯤ ꯃꯇꯧꯒꯨꯝꯅ ꯊꯦꯝꯗꯨꯅ ꯂꯩꯔꯤ꯫ ꯈꯨꯠꯁꯨꯃꯟ ꯄꯤꯊꯣꯛꯄꯒꯤ ꯃꯃꯤ ꯎꯔꯛꯇꯕꯗꯒꯤ ꯈꯨꯗꯛꯇꯒꯤ ꯀꯥꯎꯟꯁꯤꯜꯁꯤꯡ ꯊꯤꯡꯖꯤꯟꯕ ꯌꯥꯎꯅ ꯃꯈꯜ ꯀꯌꯥꯒꯤ ꯈꯣꯡꯖꯪ ꯆꯪꯁꯤꯜꯂꯒꯅꯤ ꯍꯥꯏꯈꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯄ꯭ꯔꯥꯏꯚꯦꯠ ꯁ꯭ꯀꯨꯜꯒꯤ ꯑꯣꯖꯥ ꯑꯃꯗꯤ ꯁ꯭ꯇꯥꯐꯀꯤ ꯊꯥꯒꯤ ꯁꯦꯂꯔꯤ ꯆꯥꯗ 50 ꯑꯣꯏꯔꯦ꯫ ꯃꯅꯤꯄꯨꯔ ꯁꯔꯀꯥꯔꯒꯤ ꯏꯗꯨꯀꯦꯁꯟ ꯑꯦꯁ ꯁꯦꯀ꯭ꯔꯦꯇꯔꯤꯅ ꯊꯣꯛꯈꯤꯕ ꯑꯣꯔꯗꯔ ꯑꯣꯛꯇꯣꯕꯔ 5ꯗ ꯑꯣꯖꯥ ꯑꯃꯁꯨꯡ ꯁ꯭ꯇꯥꯐ ꯑꯃꯗꯤ ꯃꯍꯩꯔꯣꯏꯁꯤꯡꯗꯒꯤ ꯂꯧꯒꯗꯕ ꯐꯤꯒꯤ ꯆꯥꯡ ꯑꯗꯨꯒꯤ ꯀꯃꯤꯁꯅꯔ ꯏꯗꯨꯀꯦꯁꯟ ꯑꯦꯁ ꯇꯤ ꯔꯟꯖꯤꯠꯅ ꯑꯅꯧꯕ ꯑꯣꯔꯗꯔ ꯑꯃ ꯊꯣꯛꯈ꯭ꯔꯦ꯫ ꯑꯣꯔꯗꯔ ꯑꯁꯤꯒꯤ ꯃꯇꯨꯡ ꯏꯟꯅ ꯊꯥꯒꯤ ꯐꯤ ꯂꯧꯕꯒꯤ ꯃꯇꯝ ꯑꯦꯄ꯭ꯔꯤꯜ ꯊꯥ ꯑꯣꯏꯈꯤꯕꯗꯨ ꯖꯨꯂꯥꯏ ꯏꯪ 2020, ꯑꯗꯨꯒ ꯑꯣꯖꯥ ꯑꯃꯁꯨꯡ ꯁ꯭ꯇꯥꯐꯁꯤꯡꯒꯤ ꯊꯥꯒꯤ ꯁꯦꯂꯔꯤꯅ ꯆꯥꯗ 50 ꯑꯣꯏꯔꯦ ꯍꯥꯏꯔꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯍꯥꯎꯃꯤꯅ ꯃꯅꯤꯄꯨꯔꯒꯤ ꯄꯨꯋꯥꯔꯤ ꯂꯥꯟꯅ ꯁꯦꯝꯗꯣꯛꯈꯤꯕꯒꯤꯗꯃꯛ KNO president ꯍꯥꯎꯀꯤꯞꯀꯤ ꯃꯤꯇꯝ ꯃꯩ ꯊꯥꯈ꯭ꯔꯦ꯫ ꯀꯨꯀꯤ ꯅꯦꯁꯅꯦꯜ ꯑꯣꯔꯒꯅꯥꯏꯖꯦꯁꯟ, KNOꯒꯤ ꯄ꯭ꯔꯁꯤꯗꯦꯟꯠ PS Haokip, ꯀꯨꯀꯤ ꯃ꯭ꯌꯥꯟꯃꯥꯔꯒꯤ ꯃꯣꯡꯒꯣꯂꯣꯏꯗ ꯚꯤꯂꯦꯖꯇꯒꯤ ꯍꯧꯔꯛꯈꯤꯕ ꯀꯨꯀꯤ ꯅꯦꯁꯅꯦꯜ ꯑꯣꯔꯒꯅꯥꯏꯖꯦꯁꯟꯒꯤ ꯆꯤꯌꯔꯃꯦꯟꯅꯤ ꯍꯥꯏꯖꯕꯅ ꯃꯍꯥꯛꯀꯤ ꯖꯂꯦꯡꯒꯝ ꯗꯤ ꯀꯨꯀꯤ ꯅꯦꯁꯟ ꯀꯧꯕ KNO Publication and Printed at Saurath Printed Private Limited, India ꯑꯁꯤꯗ ꯑꯍꯥꯟꯕ ꯑꯣꯏꯅ ꯏꯪ 1988 ꯑꯃꯗꯤ ꯏꯪ 2008ꯗ ꯐꯣꯡꯂꯤꯕ ꯂꯥꯏꯔꯤꯛ ꯑꯁꯤꯗ ꯃꯅꯤꯄꯨꯔ ꯀꯪꯂꯩꯄꯥꯛꯀꯤ ꯂꯝꯕꯨ ꯁꯦꯟꯇ꯭ꯔꯦꯜ ꯖꯂꯦꯡꯒꯝ ꯑꯦꯟ ꯅꯣꯔꯠ ꯖꯂꯦꯡꯒꯝ ꯈꯥꯏꯗꯣꯛꯇꯨꯅ ꯐꯣꯡꯂꯦ꯫ ꯃꯁꯤꯗ ꯅꯠꯇꯅ ꯂꯥꯏꯔꯤꯛ ꯑꯁꯤꯒꯤ ꯂꯃꯥꯏ 131ꯗ ꯃꯅꯤꯄꯨꯔ ꯀꯪꯂꯩꯄꯥꯛ ꯑꯁꯤ ꯇꯝꯄꯥꯛ ꯈꯛꯇꯅꯤ, ꯆꯤꯡꯒꯤ ꯑꯀꯣꯏꯕ ꯂꯝꯕꯨꯅ ꯀꯨꯀꯤꯂꯦꯟ ꯖꯂꯦꯡꯒꯝꯅꯤ ꯍꯥꯏꯅ ꯏꯔꯤ꯫ ꯏꯪ 1760 ADꯗ ꯏꯅꯤꯡꯊꯧ ꯅꯥꯎꯇꯤꯡꯈꯣꯡꯅ ꯖꯂꯦꯡꯒꯝ ꯆꯤꯡꯒꯤ ꯅꯤꯡꯊꯧ ꯃꯔꯤ, ꯁꯤꯂꯣꯏ, ꯂꯪꯃꯥꯏ, ꯈꯨꯃꯟ ꯑꯃꯁꯨꯡ ꯃꯣꯏꯔꯥꯡꯒꯤ ꯃꯆꯥꯅꯨꯄꯤꯁꯤꯡ ꯂꯧꯈꯤ ꯍꯥꯏꯅ ꯏꯔꯤꯕꯁꯤ ꯌꯥꯅꯤꯡꯗꯕ ꯐꯣꯡꯗꯣꯛꯇꯨꯅ ꯐꯦꯗꯔꯦꯁꯟ ꯑꯣꯐ ꯍꯥꯎꯃꯤꯅ ꯃꯅꯤꯄꯨꯔꯒꯤ ꯄꯨꯋꯥꯔꯤ ꯂꯥꯟꯅ ꯁꯦꯝꯗꯣꯛꯈꯤꯕꯒꯤꯗꯃꯛ KNOꯒꯤ ꯄ꯭ꯔꯁꯤꯗꯦꯟꯠ PS ꯍꯥꯎꯀꯤꯞꯀꯤ ꯃꯨꯔꯇꯤ ꯃꯤꯇꯝ ꯑꯁꯤ ꯁꯗꯔ ꯍꯤꯜꯁꯀꯤ ꯃꯐꯝ ꯑꯃꯗ ꯃꯩ ꯊꯥꯈ꯭ꯔꯦ ꯍꯥꯏꯔꯤ ꯍꯥꯏꯅꯁꯨ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯀꯣꯚꯤꯗ-19 ꯉꯁꯤꯁꯨ ꯅꯍꯥ ꯑꯃ ꯂꯩꯈꯤꯗ꯭ꯔꯦ꯫ ꯀꯣꯚꯤꯗ-19 ꯂꯥꯏꯆꯠꯅ ꯄꯣꯖꯤꯇꯤꯚ ꯑꯣꯏꯕꯗꯒꯤ ꯉꯁꯤ ꯔꯤꯝꯁ ꯍꯣꯁꯄꯤꯇꯥꯜ ꯑꯃꯁꯨꯡ ꯁꯤꯖ ꯍꯣꯁꯄꯤꯇꯥꯜꯗ ꯃꯤꯑꯣꯏ ꯑꯃꯃꯝ ꯂꯩꯈꯤꯗ꯭ꯔꯦ꯫ ꯃꯤꯑꯣꯏ ꯑꯅꯤ ꯂꯩꯈꯤꯗꯕ ꯉꯁꯤ ꯐꯥꯎꯕꯗ ꯃꯅꯤꯄꯨꯔꯗ ꯀꯣꯚꯤꯗ-19ꯅ ꯁꯤꯈꯤꯕ ꯃꯤꯒꯤ ꯃꯁꯤꯡ 209 ꯁꯨꯈ꯭ꯔꯦ꯫ ꯀꯣꯚꯤꯗ-19 ꯂꯥꯏꯆꯠꯅ ꯃꯔꯝ ꯑꯣꯏꯗꯨꯅ ꯔꯤꯝꯁ ꯍꯣꯁꯄꯤꯇꯥꯜꯗ ꯂꯩꯈꯤꯗ꯭ꯔꯕ ꯃꯤꯑꯣꯏ ꯑꯁꯤ ꯏꯝꯐꯥꯜ ꯋꯦꯁꯀꯤ ꯅꯥꯎꯔꯤꯌꯥ ꯄꯥꯈꯪꯂꯥꯛꯄ ꯀꯦꯟꯗ꯭ꯔꯒꯤ ꯃꯅꯨꯡ ꯆꯟꯅ ꯃꯣꯡꯁꯪꯒꯥꯏ ꯁ꯭ꯀꯨꯜ ꯂꯩꯔꯛꯇꯒꯤ ꯊꯣꯛꯆꯣꯝ ꯔꯣꯀꯤ ꯀꯧꯏ꯫ ꯃꯍꯥꯛ ꯃꯁꯥꯒꯤ ꯆꯍꯤ 28 ꯔꯣꯝ ꯁꯨꯔꯦ꯫ ꯃꯥ ꯀꯣꯚꯤꯗ-19 ꯂꯥꯟꯊꯦꯡꯅꯕꯗ ꯑꯆꯧꯕ ꯊꯧꯗꯥꯡ ꯂꯧꯔꯤꯕ ꯃꯣꯡꯁꯪꯒꯥꯏ ꯀꯟꯕ ꯑꯄꯨꯟꯕ ꯂꯨꯞꯀꯤ ꯑꯦꯛꯖꯤꯀ꯭ꯌꯨꯇꯤꯚ ꯃꯦꯝꯕꯔꯁꯨ ꯑꯣꯏꯔꯝꯃꯤ꯫ ꯉꯁꯤ ꯁꯤꯖ ꯍꯣꯁꯄꯤꯇꯥꯜꯗ ꯂꯩꯈꯤꯗ꯭ꯔꯕ ꯃꯤꯑꯣꯏ ꯑꯗꯨꯗꯤ ꯅꯥꯎꯔꯦꯝꯊꯣꯡ ꯈꯨꯂꯦꯝ ꯂꯩꯀꯥꯏꯗꯒꯤ ꯅꯣꯡꯃꯥꯏꯊꯦꯝ ꯈꯝꯕ, ꯆꯍꯤ 57 ꯀꯧꯏ꯫ ꯃꯥ ꯀꯣꯚꯤꯗ-19ꯅ ꯄꯣꯖꯤꯇꯤꯚ ꯑꯣꯏꯈꯤꯕꯗꯒꯤ ꯉꯔꯥꯡ ꯁꯤꯖ ꯍꯣꯁꯄꯤꯇꯥꯜꯗ ꯄꯨꯈꯠꯇꯨꯅ ꯂꯥꯏꯀꯠꯅꯔꯕ ꯃꯇꯨꯡ ꯉꯁꯤ ꯂꯩꯈꯤꯗꯕꯅꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯆꯠꯊꯔꯛꯄ ꯑꯣꯏꯅ ꯌꯥꯝꯅ ꯉꯛꯅꯤꯡꯉꯥꯏ ꯑꯣꯏꯕ ꯄꯥꯎ ꯑꯃꯅ ꯉꯥꯗ ꯀꯣꯚꯤꯗ-19 ꯚꯥꯏꯔꯁ ꯌꯥꯎꯔꯝꯂꯦ꯫ ꯆꯤꯅꯥꯒꯤ ꯀꯁꯇꯝ ꯑꯣꯐꯤꯁꯅ ꯍꯥꯏꯔꯤ, ꯏꯟꯗꯤꯌꯥꯗꯒꯤ ꯎꯟꯅ ꯌꯣꯝꯂꯕ ꯄꯨꯁꯤꯜꯂꯛꯄ ꯉꯥꯗ ꯀꯣꯚꯤꯗ-19 ꯚꯥꯏꯔꯁ ꯌꯥꯎꯕ ꯊꯦꯡꯅꯔꯛꯄꯗꯒꯤ ꯏꯟꯗꯤꯌꯥꯒꯤ ꯉꯥ ꯄꯨꯁꯤꯜꯂꯛꯄ ꯃꯇꯝ ꯈꯔꯒꯤ ꯊꯤꯡꯂꯦ꯫ ꯑꯗꯨꯝ ꯑꯣꯏꯅꯃꯛ, ꯀꯁꯇꯝꯒꯤ ꯖꯦꯅꯔꯦꯜ ꯑꯦꯗꯃꯤꯅꯤꯁꯇ꯭ꯔꯦꯁꯟꯒꯤ ꯋꯥꯔꯣꯜ ꯄꯜꯂꯗꯨꯅ ꯔꯣꯏꯇꯔ ꯌꯥꯎꯅ ꯅ꯭ꯌꯨꯁ ꯑꯦꯖꯦꯟꯁꯤꯁꯤꯡꯅ ꯊꯥꯗꯣꯔꯛꯄ ꯄꯥꯎꯁꯤꯡꯗꯗꯤ ꯑꯊꯤꯡꯕ ꯑꯁꯤ ꯍꯦꯛ ꯀꯣꯝꯊꯣꯛꯄꯒ ꯃꯁꯥꯅ ꯑꯗꯨꯝ ꯍꯥꯟꯅꯒꯨꯝꯅ ꯉꯥ ꯄꯨꯁꯤꯟꯕ ꯌꯥꯒꯅꯤ꯫ ꯃꯔꯛꯁꯤꯗ, ꯆꯤꯅꯥꯒꯤ ꯋꯨꯍꯥꯟ ꯁꯤꯇꯤꯗ ꯄꯦꯀꯦꯖꯤꯡ ꯇꯧꯔꯕ ꯕ꯭ꯔꯥꯖꯤꯂꯤꯌꯟ ꯁꯟꯁꯥꯒꯤ ꯕꯦꯆ ꯑꯃꯗꯁꯨ ꯀꯣꯚꯤꯗ-19 ꯚꯥꯏꯔꯁ ꯌꯥꯎꯕ ꯊꯦꯡꯅꯔꯦ꯫ ꯋꯨꯍꯥꯟ ꯃ꯭ꯌꯨꯅꯤꯁꯤꯄꯥꯜ ꯍꯦꯜꯊ ꯀꯃꯤꯁꯟꯅ ꯍꯥꯏꯔꯤ, ꯁꯔꯨꯒꯤ ꯁꯔꯨꯛ ꯌꯥꯎꯗꯕ ꯁꯟꯁꯥ ꯃꯇꯣꯡ ꯎꯟꯅ ꯄꯦꯀꯦꯖꯤꯡ ꯇꯧꯔꯕ ꯃꯌꯣꯝꯁꯤꯡ ꯑꯗꯨ ꯕ꯭ꯔꯥꯖꯤꯜꯗꯒꯤꯅꯤ, ꯃꯗꯨꯗ ꯄꯣꯖꯤꯇꯤꯚ ꯁꯦꯝꯄꯜ ꯑꯍꯨꯝ ꯊꯦꯡꯅꯈꯤ ꯍꯥꯏꯔꯤ꯫ ꯆꯥꯏꯅꯤꯁ ꯑꯣꯊꯣꯔꯤꯇꯤꯁꯤꯡꯅ ꯑꯥꯔꯖꯦꯟꯇꯤꯅꯥꯗꯒꯤ ꯁꯟꯁꯥ ꯄꯦꯀꯦꯖꯤꯡ ꯇꯧꯔꯕ ꯄꯨꯔꯛꯄ ꯕꯦꯆ ꯑꯃꯗꯁꯨ ꯀꯣꯚꯤꯗ-19 ꯚꯥꯏꯔꯁ ꯌꯥꯎꯕ ꯊꯦꯡꯅꯔꯦ ꯍꯥꯏꯔꯤ꯫ ꯆꯤꯅꯥ ꯑꯁꯤ ꯃꯥꯂꯦꯝꯒꯤ ꯑꯣꯏꯅ ꯁꯟꯁꯥ ꯌꯥꯝꯅ ꯂꯩꯕ ꯂꯩꯄꯥꯛꯅꯤ꯫ ꯕ꯭ꯔꯥꯖꯤꯜ ꯑꯗꯨꯒ ꯑꯥꯔꯖꯦꯟꯇꯤꯅꯥꯁꯨ ꯑꯆꯧꯕ ꯁꯄ꯭ꯂꯥꯏꯌꯔ ꯑꯣꯏꯔꯤꯕꯅꯤ ꯍꯥꯏꯅꯁꯨ ꯄꯥꯎꯆꯦ ꯑꯁꯤꯅ ꯃꯈꯥ ꯇꯥꯅ ꯐꯣꯡꯗꯣꯔꯛꯂꯤ꯫ ꯃꯌꯥꯝ, ꯌꯥꯝꯅ ꯆꯦꯛꯁꯤꯟꯅꯤꯡꯉꯥꯏ ꯑꯣꯏꯔꯕ ꯃꯇꯝꯅꯤ꯫ ꯏꯟꯗꯤꯌꯥꯗꯒꯤꯅꯤ ꯑꯍꯥꯟꯕꯒꯤ ꯃꯣꯏꯅ ꯉꯥꯗ ꯌꯥꯎꯔꯦ ꯍꯥꯏꯔꯤꯕꯁꯤ ꯏꯟꯗꯤꯌꯥꯗꯒꯤ ꯄꯨꯁꯤꯜꯂꯛꯄꯗ ꯍꯥꯏꯅꯁꯨ ꯄꯥꯎꯁꯤꯅ ꯐꯣꯡꯗꯣꯔꯛꯂꯤ꯫ ꯁꯤꯜꯂꯛꯄ ꯑꯣꯏꯅ ꯑꯇꯣꯞꯄ ꯃꯔꯨꯑꯣꯏꯕ ꯄꯥꯎ ꯑꯃꯅ, ꯀꯣꯚꯤꯗ-19ꯅ ꯁꯤꯈꯤꯕ ꯃꯤꯑꯣꯏ ꯑꯃ ꯍꯧꯖꯤꯛ ꯐꯥꯎꯕ ꯁꯔꯀꯥꯔꯒꯤ ꯀꯣꯚꯤꯗ-19 ꯀꯃꯥꯟ ꯀꯟꯇ꯭ꯔꯣꯜ ꯔꯨꯝꯅ ꯃꯃꯤꯡ ꯂꯥꯎꯊꯣꯛꯇꯅ ꯂꯩꯔꯦ꯫ ꯀꯛꯆꯤꯡ ꯋꯥꯏꯔꯤ ꯁꯦꯅꯥꯄꯇꯤ ꯂꯩꯀꯥꯏꯗꯒꯤ ꯃꯤꯑꯣꯏ ꯑꯃ ꯀꯣꯚꯤꯗ-19ꯅ ꯄꯣꯖꯤꯇꯤꯚ ꯑꯣꯏꯕꯗꯒꯤ ꯂꯩꯈꯤꯗ꯭ꯔꯕꯁꯨ, ꯃꯅꯤꯄꯨꯔ ꯁꯔꯀꯥꯔꯅ ꯃꯤꯑꯣꯏ ꯑꯁꯤ ꯀꯣꯚꯤꯗ-19ꯅ ꯃꯔꯝ ꯑꯣꯏꯗꯨꯅ ꯁꯤꯕꯅꯤ ꯍꯥꯏꯕꯒꯤ ꯀꯣꯚꯤꯗ-19 ꯀꯃꯥꯟ ꯀꯟꯇ꯭ꯔꯣꯜ ꯔꯨꯝꯗꯒꯤ ꯅꯨꯃꯤꯠ ꯈꯨꯗꯤꯡꯒꯤ ꯊꯣꯛꯄ ꯀꯣꯚꯤꯗ-19ꯒꯤ ꯑꯞꯗꯦꯠ ꯅ꯭ꯌꯨꯁꯇ ꯌꯥꯎꯍꯟꯗ꯭ꯔꯦ ꯍꯥꯏꯅ ꯀꯪꯂꯩꯄꯥꯛꯀꯤ ꯃꯩꯔꯥꯅ ꯅꯨꯃꯤꯠ ꯈꯔꯅꯤꯒꯤ ꯃꯃꯥꯡꯗ ꯐꯣꯡꯗꯣꯛꯇꯨꯅ ꯁꯔꯀꯥꯔ ꯑꯃꯗꯤ ꯃꯤꯌꯥꯝꯅ ꯈꯪꯍꯟꯈꯤ꯫ ꯂꯣꯏꯅꯅ ꯀꯛꯆꯤꯡꯒꯤ ꯇꯣꯉꯥꯟ ꯇꯣꯉꯥꯟꯕ ꯃꯐꯝꯗ ꯀꯣꯚꯤꯗ-19 ꯄꯣꯖꯤꯇꯤꯚ ꯑꯣꯏꯕ ꯃꯤꯑꯣꯏ ꯌꯥꯎꯔꯛꯂꯕꯁꯨ ꯗꯤꯁꯇ꯭ꯔꯤꯛ ꯑꯦꯗꯃꯤꯅꯤꯁꯇ꯭ꯔꯦꯁꯟ ꯀꯛꯆꯤꯡꯒꯤ ꯃꯥꯏꯀꯩꯗꯒꯤ ꯃꯐꯝ ꯃꯇꯝ ꯆꯥꯅ ꯀꯟꯇꯦꯟꯃꯦꯟ ꯖꯣꯟ ꯂꯥꯎꯊꯣꯛꯇꯨꯅ ꯆꯦꯛꯁꯤꯟ ꯊꯧꯔꯥꯡꯒꯤ ꯊꯕꯛ ꯂꯧꯈꯠꯄꯤꯗꯕꯗꯒꯤ ꯂꯥꯏꯆꯠ ꯑꯁꯤ ꯁꯟꯗꯣꯛꯂꯛꯀꯗ꯭ꯔꯥ ꯍꯥꯏꯕꯒꯤ ꯑꯀꯤꯕ ꯂꯩꯔꯦ ꯍꯥꯏꯅ ꯄꯥꯎꯆꯦ ꯑꯁꯤꯅ ꯃꯌꯦꯛ ꯁꯦꯡꯅ ꯐꯣꯡꯈꯤ ꯍꯥꯏꯅꯁꯨ ꯄꯥꯎꯆꯦ ꯑꯁꯤꯅ ꯃꯈꯥ ꯇꯥꯔꯛꯂꯤ꯫ ꯑꯦꯟ thank you. ꯑꯗꯨꯒ ꯃꯌꯥꯝ, ꯍꯣꯔꯦꯟ ꯁꯨꯡꯁꯣꯏ ꯁꯣꯏꯗꯅ ꯃꯔꯨꯑꯣꯏꯕ ꯄꯥꯎꯁꯤꯡ ꯈꯣꯝꯒꯠꯆꯔꯒ ꯄꯨꯡ 9ꯒꯤ ꯃꯃꯥꯡꯗ ꯑꯞꯗꯦꯠ ꯄꯤꯖꯔꯛꯀꯦ꯫